Thaina mamangayda achauba leibak amadani leibak adugi ningthaudagi hauraga miyamna ijat salman taunabada inak kairak khunbada chang tadaba senjau paiba zamindar amakhak lairammi matamgi khongleida lepa leitana tautharakpana nongma nongmagi asum hapkalakpana zamindar aduki matik ahal osilakle masam makoi angauba pokna pungau ngaure mamit adusu ubagi pangal tapna mami samlakle wakhal budhi loksing pumnamak nongma nongmagi mayeng tarakle konungdasu maitan watli haibudoni asuk ahal oiraba lan thumda michang sangada awatpa amata leitraba zamindar asigi punsidasu masa masugi kumhai yengduna punsigi aroiba mitkup ngairagadaba matam asida matam pumnamakta magi wakhalda awaba polum ama puduna leiri magi saktina magi selna magi imungda migi awatpa leitrabasu seksellaklaba matamda magi ni haina magi damak lengdana leibinaba kanasu leiramde supnatagi mahaki masanupi naitom poksabidu madukhak natana zamindar asina ahal osilakpa magi lanthum asibu senabinaba masanupa amata leitabana magi anakpa amadi akoibada leiriba miyoi kaya marumna tanja ngaiduna leiri haibasi mahaksu khangdaba natte matam pumnamakta zamindar asigi wakhalda khanduna leiriba asi mahaki masanupi asigi matik saba lanthumsing asibu senabiba ngamgadaba miyoi aduni wakhal thokraba tanafam leitraba zamindar adu nongmadi magi manai masal kana amata yaudana sagol ama tongduna leibak adugi achauba umang ama leiriba adugi manung hanjinna sangsilaklammi leptana asum changlakpana khangpoksang amagi manakta yauraklammi khangpoksang asi lai ningba amaiba maisau amagi leifam oirammi taibangi awa nungai pumnamak thadoktuna taibang sembiba mapu mahakki minglen sak sonduna achauba asukpa umang asigi manungda sahi kaya leiraklaba miyoi amani lainingba maisau adu zamindarna thajaba amadi nolokpaga loinana amaiba maisau aduda khurumjarammi amaiba maisau adusu zamindar aduna lakpagi maram hanglamme zamindarna khommi athoiba maisau nahakti miyoi balaktagisu athoiba pumnamak khangba uba ngamba lamangnaraba pusi kayabusu afaba achumba lambida pubiba takpiba ngambanido ngasi aihakna lakjaribase aigi punsi lambidi manglomna sangkhre tungi lambisi tensilakle aigi awatpa amata leite sana lupa sel thum lan thum pumnamak suna le maramasina aigi mi wate aigi sanga sawi adubu lusilaklaba aigi haiba matamdo yoraklabadadi aigi isa asinatana kanasu leitedo aina hinglingai aigi isanupi amadi aigi yamlaba lan thumsing ase senaba ngakpi senbiba ngamgadaba misak ama aigi isanupigi bor oina pamje asigumba borse matau karamna khangadoribano matang asida amaibadagi mamal yamlaba paukta khara tajaningduna laksaribani amaiba adu zamindar aduna hairakliba wafamsing adu munna taraba matungda mamit ushilli karigumba khara khanbagum mitkup kharadi tuminna leiramme ngaihakki matung amaiba aduna kanasu tadanaba zamindar aduki nakongda sirol oina wafam khara takpiramme amaiba aduna takpirakliba wafamsing adu tabada zamindar adugi maithongda taramba awaba nungsuk nungjanabaki mami adu tapna mami samkhi mahak nokphet taurakhi amaiba aduna takpirakhiba wafamsing adugi matengna mahakki matik saraba mamak nupa ama soidana phanglagani haina thajaramme zamindar adu amaiba aduda makok nona khurumlamlaga nungaiba asa amaga loinana magi mayum tamna halakle mana mayum hek halakpaga mitkup amata thinthade kanagasu tanaruba tawdana magi miyoi khara sagol tonghanduna thakre
leibak adugi kasin koya sinba thungna pau ama selhallamme leibak adugi kaithel dani zamindar na tharakpa sagol tongba pangmi aduna kaithel aduda leiriba mipum khudingmakta tananaba lauramme maroldi asini taw leibak asigi miyam pumnamak tabiyu hayeng asi leibak asigi zamindargi naitom poksabi masanupi asigi bor khanbagi thauram ama pangthokkadawri thauram asi asukki matik laiba thawong ama oigadawri hayenggi numitna mayum sangkhidringaigi mamangda zamindargi sangaida thunglaba miyoi aduda zamindargi naitom poksabi masanupi amadi zamindargi leijariba lan thum pumnamak pigadawri bor khanbagi thauram asida saruk yabigadaba singna hayeng numit tadri phawbagi manungda zamindargi sangaida lakpiro sagol tongba pangmi aduna hairiba sing adu tabada kaithel aduda leiramliba miyam adudi amaga osinaduna murum sonaramme amana hai karino hariba sibo nate zamindar sibo ngaurabro hayeng numit tadringegi mamangda magi sangaida yawbadi araiba thabakni mi lising soidana yawba ngamni aduna kamdauba aikoisu laibak yanghauba haibuduni zamindargi masanupido masaksu adukki matik phajabani maduda natana zamindargi yamlaba lanthum sana khawjau khunbaga sap manaribani do asumna paudu leibak senba thungna kasin koya thungna sandokre zamindargi asanba manai adu zamindarna ikhang khanghodana tawrukliba thawong aduda pakhatpaga loinana zamindargi manakta taha selaktuna hangatlamme zamindar saheb ayakna tajariba pawasibu asumba oigadawribra zamindar nokphet tawna khumme mani asumbani selung pakhatna hairakki mangle zamindar saheb ki wafam dudi misam miyam amana hekta tawbada irai laina pangthokpa ngamba thabakni do aduna zamindar saheb mitkup amata khanthabiduna wakhal tawbiyu zamindarna makha taraklamme selung karisu pakhat kanune pumnamak aina phanaba singani asamba misam amana aigi sangai asida aigi nak yorakpa kaidawnungda ngamloi hayeng numit tadringaigi mamangda aigi inakta yorakpa misak ado asamba miyoi kaidawnungda oiroi phare ai hayenggi damak nangonda wafam khara sinage masi pumnamak sei nangna hayeng nong nganba phawbagi mamangda ahing suppa sinmi kaya kauduna thabak oina pangthokadabani selung makok no na hairamme hoi phagani zamindar saheb asumna mathanggi ayuktu leibak adugi kaithel hauraga zamindar adugi mayum phawpa kumhai phiyong asa atha isai nongmai jagoi makhal gi khuchu khulai gi mahai sangyangna zwar satrang asina singbagi mafam khaidoktuna achauba kumhai phiyongda mela amagum pangthoklamme mathanggi ayukni leibak adugi nupa khongtek mitang ahal naha lairaba inak khunba amata khaktana leibak sinba thungna sandokhraba zamindar adugi naitom poksabi masanupi adugi bor khanbagi tharum adu ayuk anganba numit thoktingaidagi zamindar adugi mayum tamna thauram adu saruk yanabagi damak laknaramme leibak adugi lambi sorok mina sikna sainaba ngamdana laklamme nupa khaknatana nupi kayasu kumhai yengba laknaramme angakpa khangningba amaga loinana leibak adugi miyamdu achauba kumhai amagum mina phingau phawbagum phawramme angakpagi matawni leibak adugi kaithel hek yorakpagadi oiramliba matawsing adu ubada lakliba miyam pumnamaktu ngakpana kham thengle sauraba thongjau amasu pali thongjau adudagi hek sanglakpagadi ure leiriba makhal kayagi sana thaknaba asa athak hairaba pujari kayana thong thaklamme lakliba mayam adu makhoina saningba makhai mabuk pena
ꯁꯦꯜ ꯁꯤꯀꯤ ꯑꯃꯠꯇ ꯂꯧꯗꯅ ꯄꯤꯖꯔꯝꯃꯤ꯫ ꯍꯥꯎꯔ ꯍꯥꯎꯔꯕ ꯃꯈꯜ ꯃꯈꯜꯒꯤ ꯑꯆꯥ ꯑꯊꯛ ꯃꯈꯣꯏꯒꯤ ꯄꯨꯟꯁꯤꯗ ꯑꯃꯨꯛ ꯐꯥꯎꯕ ꯆꯥꯕ ꯐꯪꯗ꯭ꯔꯤꯕ, ꯑꯃꯨꯛꯇ ꯎꯗ꯭ꯔꯤꯕ ꯉꯥꯛꯇꯅꯤ꯫ ꯑꯆꯥ ꯑꯊꯛꯁꯤꯡ ꯑꯗꯨꯒꯤ ꯅꯨꯡꯁꯤꯕ ꯃꯅꯝꯗ ꯆꯥꯐꯝ ꯁꯦꯝꯗꯨꯅ ꯊꯝꯂꯤꯕ ꯐꯝꯐꯝꯁꯤꯡ ꯑꯗꯨꯗ ꯆꯪꯁꯤꯟꯗꯨꯅ ꯂꯥꯛꯂꯤꯕ ꯃꯈꯣꯏꯁꯤꯡ ꯑꯗꯨ ꯐꯝꯗꯨꯅ ꯑꯆꯥ ꯑꯊꯛꯁꯤꯡ ꯑꯗꯨ ꯆꯥꯗꯨꯅ ꯂꯩꯅꯈꯤ꯫ ꯂꯥꯛꯂꯤꯕ ꯃꯌꯥꯝꯁꯤꯡ ꯑꯗꯨꯁꯨ ꯊꯣꯡꯖꯥꯎ ꯑꯗꯨꯒꯤ ꯃꯅꯨꯡꯗ ꯍꯦꯛ ꯆꯪꯁꯤꯜꯂꯛꯄꯒꯗꯤ ꯑꯣꯏꯔꯝꯂꯤꯕ ꯃꯇꯧ ꯑꯗꯨꯗ ꯃꯈꯣꯏꯅ ꯃꯐꯝ ꯑꯗꯨꯗ ꯂꯥꯛꯄꯒꯤ ꯃꯔꯝ ꯀꯥꯎꯅꯈꯤꯕꯒꯨꯝ, ꯂꯩꯔꯝꯂꯤꯕꯁꯤꯡ ꯑꯗꯨꯗ ꯇꯥꯎꯗꯨꯅ ꯂꯩꯈꯤꯕꯒꯨꯝ ꯇꯧꯔꯝꯃꯤ꯫ ꯑꯆꯥ ꯑꯊꯛꯀꯤ ꯃꯐꯝ ꯑꯗꯨ ꯍꯦꯛ ꯂꯥꯟꯊꯣꯔꯛꯄꯒꯗꯤ ꯃꯈꯜ ꯃꯈꯜꯒꯤ ꯏꯁꯩ ꯅꯣꯡꯃꯥꯏ, ꯖꯒꯣꯏ ꯂꯤꯂꯥ, ꯂꯩꯕꯥꯛ ꯑꯗꯨꯒꯤꯇ ꯅꯠꯇꯅ ꯊꯪꯅꯕ ꯂꯩꯕꯥꯛꯇꯒꯤ ꯂꯥꯛꯄ ꯑꯐꯥꯎ ꯑꯐꯥꯎꯕ ꯁꯩꯁꯛꯄ ꯁꯩꯁꯛꯄꯤ, ꯖꯒꯣꯏ ꯁꯥꯕꯤ ꯀꯌꯥ ꯃꯔꯨꯝꯅ ꯖꯒꯣꯏ ꯏꯁꯩꯒꯤ ꯑꯣꯏꯕ ꯑꯆꯧꯕ ꯀꯨꯝꯍꯩ ꯑꯃꯁꯨ ꯇꯧꯔꯝꯃꯤ꯫ ꯂꯥꯛꯂꯤꯕ ꯃꯤꯌꯥꯝ ꯖꯒꯣꯏ ꯁꯥꯕꯤꯁꯤꯡ ꯑꯗꯨꯒꯤ ꯐꯖꯕ ꯃꯁꯛ ꯃꯈꯣꯏꯒꯤ ꯁꯥꯊꯦꯛꯇ ꯄꯨꯡꯉꯥꯎ ꯉꯥꯎꯅꯔꯝꯃꯤ꯫ ꯃꯔꯛ ꯑꯗꯨꯗ ꯅꯨꯡꯁꯤꯔꯕ ꯁꯨꯔꯗ ꯁꯛꯂꯤꯕ ꯏꯁꯩ ꯑꯗꯨꯅ ꯃꯌꯥꯝ ꯄꯨꯝꯅꯃꯛ ꯅꯨꯡꯉꯥꯏꯔꯕ ꯁꯔꯒꯒꯤ ꯂꯩꯀꯣꯜꯗ ꯂꯩꯕꯒꯨꯝ ꯐꯥꯎꯍꯜꯂꯝꯃꯤ꯫ ꯑꯅꯛꯄꯗꯁꯨ ꯃꯈꯜ ꯃꯈꯥ ꯀꯌꯥꯒꯤ ꯂꯩꯁꯛ ꯂꯩꯁꯨ ꯃꯥꯟꯅꯗꯕ, ꯂꯩꯅꯝ ꯃꯥꯟꯅꯗꯕ ꯀꯌꯥꯒꯤ ꯅꯨꯡꯁꯤꯔꯕ ꯂꯩꯅꯝ ꯑꯃꯗꯤ ꯐꯖꯔꯕ ꯗ꯭ꯔꯤꯁ꯭ꯌ, ꯐꯖꯔꯕ ꯂꯩꯔꯥꯡꯁꯤꯡ ꯑꯗꯨꯒꯤ ꯅꯨꯡꯁꯤꯕ ꯂꯩꯅꯝꯗ ꯉꯥꯎꯔꯗꯨꯅ ꯈꯣꯏꯃꯨ ꯀꯌꯥꯁꯨ ꯉꯔꯪ ꯉꯔꯪ ꯉꯪꯂꯔꯝꯃꯤ꯫ ꯂꯩꯔꯥꯡ ꯈꯣꯏꯃꯨꯒꯤ ꯀꯨꯝꯍꯩ ꯃꯐꯝ ꯑꯗꯨꯗꯒꯤ ꯈꯔ ꯑꯃꯨꯛ ꯂꯥꯛꯂꯒꯅ ꯈꯨꯠꯍꯩꯔꯕ ꯂꯥꯌꯦꯛꯄꯁꯤꯡꯅ ꯅꯤꯡꯊꯤꯖꯔꯕ ꯃꯍꯧꯁꯥꯒꯤ ꯑꯣꯏꯕ ꯁꯛꯇꯝ, ꯈꯨꯠꯁꯦꯝꯒꯤ ꯑꯣꯏꯕ ꯁꯛꯇꯝ, ꯂꯥꯏꯔꯦꯝꯕꯤꯒꯨꯝ ꯅꯤꯡꯊꯤꯖꯔꯕꯤ ꯅꯨꯄꯤ ꯀꯌꯥꯒꯤ ꯑꯌꯦꯛꯄ ꯁꯛꯇꯝ, ꯃꯈꯜ ꯃꯈꯜ ꯀꯌꯥꯒꯤ ꯊꯃꯣꯏ ꯁꯨꯝꯍꯠꯄ ꯉꯝꯕ ꯂꯥꯏ ꯀꯌꯥ ꯌꯦꯛꯇꯨꯅ ꯂꯥꯛꯂꯤꯕ ꯃꯌꯥꯝ ꯑꯗꯨꯒꯤ ꯄꯨꯛꯅꯤꯡꯕꯨ ꯐꯥꯖꯤꯟꯕꯒꯨꯝ ꯇꯧꯔꯝꯃꯤ꯫ ꯇꯁꯦꯡꯅ ꯍꯥꯏꯔꯕꯗ ꯂꯥꯛꯂꯤꯕ ꯃꯌꯥꯝ ꯑꯗꯨ ꯃꯈꯣꯏꯅ ꯃꯐꯝ ꯑꯗꯨꯗ ꯂꯥꯛꯄꯒꯤ ꯃꯔꯝ ꯑꯗꯨ ꯀꯥꯎꯈ꯭ꯔꯦ꯫ ꯃꯐꯝ ꯑꯗꯨꯗꯒꯤ ꯈꯔ ꯑꯃꯨꯛ ꯊꯣꯔꯛꯂꯒꯅ ꯃꯈꯜ ꯃꯈꯜꯒꯤ ꯃꯁꯥꯟꯅ ꯃꯌꯥꯝ ꯑꯃ ꯁꯥꯟꯅꯗꯨꯅ ꯂꯩꯔꯝꯃꯤ꯫ ꯑꯃꯒ ꯑꯃꯒ ꯑꯣꯠꯁꯤꯟꯅꯗꯨꯅ ꯄꯥꯡꯒꯜ ꯆꯥꯡ ꯌꯦꯡꯅꯕ, ꯑꯉꯝ ꯑꯉꯝ ꯐꯨꯅꯕ, ꯑꯉꯝꯕ ꯃꯤꯑꯣꯏꯗ ꯁꯦꯜ ꯊꯥꯅꯕ, ꯇꯦꯟ ꯀꯥꯞꯇꯨꯅ ꯈꯨꯠ ꯆꯨꯝꯕ ꯇꯥꯅꯕ, ꯁꯒꯣꯜ ꯇꯣꯡꯗꯨꯅ ꯂꯝꯖꯦꯜ ꯇꯥꯅꯕ, ꯑꯁꯤꯒꯨꯝꯕ ꯃꯈꯜꯒꯤ ꯃꯁꯥꯟꯅ ꯀꯌꯥꯁꯨ ꯁꯥꯟꯅꯔꯝꯃꯤ꯫ ꯖ꯭ꯋꯥꯔ, ꯁꯇ꯭ꯔꯪ ꯑꯁꯤꯅꯆꯤꯡꯕ ꯀꯌꯥꯁꯨ ꯁꯥꯟꯅꯔꯝꯃꯤ꯫ ꯃꯥꯅ ꯃꯥꯅ ꯄꯨꯖꯔꯛꯄ, ꯌꯥꯎꯖꯔꯛꯄ, ꯁꯤꯖꯔꯛꯄ ꯁꯅꯥ ꯂꯨꯄꯥ ꯄꯨꯝꯅꯃꯛ ꯊꯥꯗꯣꯛꯅꯗꯨꯅ ꯖ꯭ꯋꯥꯔꯒꯤ ꯏꯄꯥꯛ ꯑꯗꯨꯗ ꯇꯥꯎꯗꯨꯅ ꯑꯃꯨꯛ ꯂꯩꯅꯈꯤ꯫ ꯃꯐꯝ ꯑꯗꯨꯗꯒꯤ ꯈꯔ ꯑꯃꯨꯛ ꯊꯣꯔꯛꯂꯒꯅ ꯃꯈꯜ ꯃꯈꯜꯒꯤ ꯃꯃꯜ ꯇꯥꯡꯂ ꯇꯥꯡꯂꯕ ꯌꯨ ꯃꯈꯜ ꯀꯌꯥ ꯄꯔꯦꯡ ꯄꯔꯦꯡ ꯊꯝꯂꯝꯃꯤ꯫ ꯃꯁꯛ ꯃꯇꯧ ꯐꯖꯔꯕꯤ, ꯃꯆꯨꯝ ꯇꯥꯅ ꯀꯦꯔꯕꯤ ꯂꯥꯏꯔꯦꯝꯕꯤꯒꯨꯝꯕꯤ ꯀꯌꯥꯅ ꯌꯨ ꯑꯗꯨ ꯍꯩꯗꯨꯅ ꯄꯤꯊꯛꯂꯝꯃꯤ꯫ ꯃꯐꯝ ꯑꯗꯨꯗ ꯂꯥꯛꯂꯤꯕ ꯅꯨꯄꯥꯁꯤꯡ ꯑꯗꯨ ꯃꯐꯝ ꯑꯗꯨꯒꯤ ꯃꯁꯛ ꯃꯇꯧ ꯐꯖꯔꯕꯤ ꯅꯨꯄꯤꯁꯤꯡ ꯑꯗꯨꯒꯤ ꯃꯌꯥꯒꯤ ꯂꯥꯡꯗ ꯄꯨꯡꯉꯥꯎ ꯉꯥꯎꯗꯨꯅ ꯂꯩꯈ꯭ꯔꯦ꯫ ꯅꯨꯃꯤꯠ ꯐꯅ ꯊꯦꯡꯖꯤꯜꯂꯛꯂꯦ꯫ ꯅꯨꯃꯤꯠꯅ ꯃꯌꯨꯝ ꯆꯪꯂꯝꯗꯥꯏꯒꯤ ꯆꯤꯡꯌꯥꯗ ꯀꯣꯔꯤ ꯆꯦꯟꯕ ꯃꯇꯝꯅꯤ꯫ ꯃꯇꯝ ꯑꯗꯨ ꯐꯥꯎꯕ ꯖꯃꯤꯟꯗꯥꯔꯒꯤ ꯃꯌꯨꯝꯗ ꯃꯥꯒꯤ ꯃꯅꯥꯛꯇ ꯃꯤꯑꯣꯏ ꯀꯅꯥ ꯑꯃꯠꯇ ꯂꯥꯛꯂꯝꯗꯦ꯫ ꯁꯦꯂꯨꯡꯗꯤ ꯃꯇꯝ ꯊꯦꯡꯖꯤꯜꯂꯛꯂꯕ ꯑꯗꯨꯗ ꯃꯁꯥꯗꯨ ꯄꯥꯈꯠꯆꯔꯝꯃꯤ꯫ ꯃꯍꯥꯛꯇꯤ ꯑꯃꯥꯏꯕ ꯑꯃꯗꯤ ꯖꯃꯤꯟꯗꯥꯔꯅ ꯇꯧꯔꯤꯕ ꯁꯤꯜꯂꯤꯕ ꯃꯌꯥꯝ ꯑꯗꯨ ꯃꯌꯦꯛ ꯁꯦꯡꯅ ꯈꯪꯗꯕꯅ ꯃꯈꯣꯏꯅ ꯁꯤꯜꯂꯤꯕ ꯊꯧꯔꯥꯡ ꯄꯨꯝꯅꯃꯛ ꯑꯔꯦꯝꯕꯗ ꯇꯥꯔꯒꯗ꯭ꯔꯥ ꯍꯥꯏꯅ ꯈꯜꯂꯨꯕꯗ ꯋꯥꯈꯜ ꯌꯥꯝꯅ ꯋꯥꯖꯔꯝꯃꯤ꯫ ꯃꯍꯥꯛꯇꯤ ꯖꯃꯤꯟꯗꯥꯔ ꯑꯗꯨꯅ ꯇꯧ ꯍꯥꯏꯕ ꯑꯗꯨꯈꯛ ꯊꯕꯛ ꯑꯣꯏꯅ ꯇꯧꯖꯕꯅꯤ꯫ ꯑꯗꯨꯒ ꯖꯃꯤꯟꯗꯥꯔ ꯑꯃꯗꯤ ꯑꯃꯥꯏꯕ ꯃꯥꯏꯆꯧ ꯃꯈꯣꯏ ꯑꯅꯤꯗꯨꯗꯤ ꯀꯔꯤꯁꯨ ꯈꯟꯗꯅ ꯇꯨꯃꯤꯟꯅ ꯑꯗꯨꯃꯛ ꯐꯝꯗꯨꯅ ꯂꯩꯔꯝꯃꯤ꯫ ꯁꯦꯂꯨꯡ ꯃꯤꯄꯥꯏꯅ ꯖꯃꯤꯟꯗꯥꯔꯗ ꯍꯪꯖꯔꯛꯂꯝꯃꯤ꯫ ꯖꯃꯤꯟꯗꯥꯔ ꯁꯥꯍꯦꯕ, ꯀꯔꯤꯅꯣ ꯇꯧꯔꯤꯕ ꯃꯇꯧ ꯑꯁꯤꯕꯨ? ꯉꯁꯥꯏ ꯑꯌꯨꯛ ꯑꯉꯟꯕꯗꯒꯤ ꯂꯩꯕꯥꯛ ꯑꯁꯤꯒꯤ ꯌꯥꯝꯂꯕ ꯃꯤꯌꯥꯝꯅ ꯂꯝꯕꯤ ꯁꯣꯔꯣꯛ ꯃꯤꯅ ꯐꯤꯉꯧ ꯐꯧꯕꯒꯨꯝ ꯐꯧꯔꯝꯕ ꯃꯌꯥꯝ ꯑꯗꯨ ꯍꯧꯖꯤꯛ ꯅꯨꯃꯤꯠꯅ ꯃꯌꯨꯝ ꯆꯪꯈꯤꯗꯧꯔꯕ ꯑꯁꯤ ꯐꯥꯎꯕꯗ ꯃꯤꯑꯣꯏ ꯀꯅꯥ ꯑꯃꯠꯇ ꯌꯧꯔꯛꯇ꯭ꯔꯤꯕ ꯑꯁꯤꯕꯨ ꯀꯔꯝ ꯇꯧꯒꯗꯧꯔꯤꯕꯅꯣ? ꯅꯅꯥꯏꯗꯤ ꯃꯤꯄꯥꯏꯕꯅ ꯂꯣꯏꯔꯦ꯫ ꯁꯤꯜꯂꯤꯕ ꯊꯧꯔꯥꯡ ꯄꯨꯝꯅꯃꯛ ꯑꯁꯤꯕꯨ ꯑꯔꯦꯝꯕ ꯇꯥꯔꯒꯗ꯭ꯔꯥ? ꯁꯦꯂꯨꯡ, ꯂꯥꯛꯂꯤꯕ ꯃꯈꯣꯏ ꯃꯌꯥꯝꯁꯦ ꯑꯩꯅ ꯁꯤꯜꯂꯤꯕ ꯀꯨꯝꯍꯩ ꯐꯤꯌꯣꯡ ꯑꯁꯤꯗ ꯉꯥꯎꯗꯨꯅ ꯂꯩꯔꯦ꯫ ꯑꯍꯥꯎ ꯑꯍꯥꯎꯕ ꯑꯆꯥ ꯑꯊꯛ, ꯌꯨ ꯃꯈꯜ ꯃꯈꯜ, ꯃꯁꯛ ꯃꯇꯧ ꯐꯖꯔꯕꯤ ꯅꯨꯄꯤ ꯀꯌꯥ ꯑꯁꯤꯒꯤ ꯃꯌꯥꯒꯤ ꯂꯥꯡꯗ ꯊꯨꯗꯨꯅ ꯂꯩꯔꯦ꯫ ꯃꯈꯣꯏꯅ ꯃꯐꯝ ꯑꯁꯤꯗ ꯂꯥꯛꯂꯤꯕ
ꯃꯈꯣꯏꯒꯤ ꯈꯣꯡꯆꯠ ꯑꯁꯤꯒꯤ ꯃꯇꯥꯡꯗ ꯃꯈꯣꯏ ꯀꯥꯎꯅꯈ꯭ꯔꯦ꯫ ꯉꯥꯏꯍꯥꯛꯀꯤ ꯑꯣꯏꯕ ꯃꯤꯇ꯭ꯔꯪꯒꯤ ꯁꯪꯁꯥꯔꯗ ꯇꯥꯎꯈꯤꯗꯨꯅ ꯃꯈꯣꯏꯒꯤ ꯄꯥꯟꯗꯝ ꯀꯥꯎꯈ꯭ꯔꯦ꯫ ꯃꯈꯣꯏꯁꯦ ꯑꯩꯒꯤ ꯅꯥꯏꯇꯣꯝ ꯄꯣꯛꯆꯕꯤ ꯏꯆꯥꯅꯨꯄꯤꯒꯤ ꯕꯣꯔ ꯑꯣꯏꯕꯗ, ꯑꯩꯒꯤ ꯌꯥꯝꯂꯕ ꯂꯟꯊꯨꯝꯁꯤꯡ ꯑꯁꯤꯒꯤ ꯃꯄꯨ ꯑꯣꯏꯕꯗ ꯃꯇꯤꯛ ꯆꯥꯔꯔꯣꯏꯗꯕ ꯃꯤꯁꯛ ꯉꯥꯛꯇꯅꯤꯅꯦ꯫ ꯄꯥꯈꯠꯀꯅꯨ ꯁꯦꯂꯨꯡ, ꯀꯅꯥꯒꯨꯝꯕ ꯃꯇꯤꯛ ꯆꯥꯕ ꯃꯤꯁꯛ ꯑꯃ ꯉꯁꯤꯒꯤ ꯅꯨꯃꯤꯠꯇ ꯃꯐꯝ ꯑꯁꯤꯗ ꯁꯣꯏꯗꯅ ꯊꯨꯡꯂꯒꯅꯤ꯫ ꯑꯩꯈꯣꯏ ꯃꯤꯁꯛꯇꯣ ꯂꯥꯛꯇ꯭ꯔꯤ ꯐꯥꯎꯕꯗꯤ ꯉꯥꯏꯕ ꯇꯥꯔꯤ꯫ ꯇꯥꯏꯕꯪ ꯃꯤꯑꯣꯏꯕꯒꯤ ꯋꯥꯈꯜ ꯑꯁꯤ ꯑꯉꯛꯄꯅꯤ꯫ ꯅꯨꯡꯉꯥꯏꯊꯣꯛꯄ ꯂꯥꯡꯊꯣꯛꯄ, ꯑꯔꯪ ꯑꯔꯥꯛꯇ ꯇꯥꯎꯕ, ꯃꯤꯠꯀꯨꯞ ꯈꯔꯒꯤ ꯅꯨꯡꯉꯥꯏꯕꯅ ꯄꯨꯟꯁꯤꯒꯤ ꯄꯥꯟꯗꯝ ꯀꯥꯎꯍꯟꯕ ꯉꯝꯕ, ꯃꯥꯌꯥꯒꯤ ꯏꯄꯥꯛꯇ ꯂꯥꯏꯅ ꯏꯔꯥꯛꯅꯕ ꯉꯝꯕ꯫ ꯑꯩꯒꯤ ꯉꯥꯏꯍꯥꯛꯀꯤ ꯅꯨꯡꯉꯥꯏꯕꯅ ꯇꯨꯡꯒꯤ ꯑꯣꯏꯔꯛꯀꯗꯕ ꯄꯨꯟꯁꯤꯒꯤ ꯈꯟꯖꯤꯜꯂꯨꯗꯅ ꯃꯤꯠꯀꯨꯞ ꯈꯔꯒꯤ ꯅꯨꯡꯉꯥꯏꯕꯅ ꯂꯣꯏꯔꯦ ꯍꯥꯏꯅ ꯈꯟꯅꯔꯤ꯫ ꯑꯁꯨꯝꯅ ꯃꯇꯝꯅ ꯑꯁꯨꯝ ꯍꯧꯈꯤꯕꯅ ꯅꯨꯃꯤꯠꯁꯨ ꯃꯌꯨꯝ ꯆꯪꯈꯤꯗꯨꯅ ꯃꯝꯂꯤ ꯃꯝꯂꯤ ꯇꯧꯔꯛꯂꯦ꯫ ꯖꯃꯤꯟꯗꯥꯔ ꯑꯗꯨꯒ ꯑꯃꯥꯏꯕ ꯃꯥꯏꯆꯧ ꯑꯗꯨꯒ ꯈꯛ ꯅꯠꯇꯅ ꯃꯐꯝ ꯑꯗꯨꯗ ꯂꯩꯔꯤꯕ ꯁꯦꯂꯨꯡꯗꯒꯤ ꯍꯧꯔꯒ ꯖꯃꯤꯟꯗꯥꯔ ꯑꯗꯨꯒꯤ ꯃꯅꯥꯏ ꯃꯁꯜ ꯄꯨꯝꯅꯃꯛ ꯃꯤꯄꯥꯏꯅꯔꯝꯃꯤ꯫ ꯑꯁꯨꯝꯅ ꯃꯌꯥꯝ ꯑꯗꯨꯅ ꯃꯤꯄꯥꯏꯅꯔꯤꯉꯩ ꯃꯝꯂꯤ ꯃꯝꯂꯤ ꯇꯧꯔꯛꯄ ꯃꯇꯝ ꯑꯗꯨꯋꯥꯏꯗ ꯅꯨꯄꯥ ꯑꯃꯒꯤ ꯃꯤꯇꯝ ꯑꯣꯏꯅ ꯃꯃꯤ ꯁꯥꯃꯤ ꯂꯦꯞꯂꯤꯕ ꯑꯗꯨ ꯊꯣꯉꯥꯛꯄꯁꯤꯡ ꯑꯗꯨꯅ ꯎꯔꯛꯂꯝꯃꯤ꯫ ꯑꯃꯝꯕ ꯃꯔꯛ ꯑꯗꯨꯗ ꯁꯛꯐꯝꯗꯤ ꯅꯤꯡꯊꯤꯅ ꯎꯗꯦ꯫ ꯋꯥꯡ ꯆꯥꯎꯔꯕ ꯁꯕꯥꯟ ꯑꯣꯏ ꯂꯣꯏꯕꯤ ꯁꯤꯡꯖꯥꯎ ꯑꯃꯒꯨꯝ ꯂꯦꯝꯖꯅ ꯂꯦꯞꯂꯤꯕ ꯐꯤꯚꯝ ꯑꯗꯨ ꯎꯕꯗ ꯊꯣꯉꯥꯛꯄꯁꯤꯡ ꯑꯗꯨ ꯍꯥꯏꯐꯦꯠ ꯉꯛꯆꯥꯅꯩ꯫ ꯅꯨꯄꯥ ꯑꯁꯤꯁꯨ ꯆꯞ ꯃꯥꯟꯅꯅ ꯂꯩꯕꯥꯛ ꯑꯗꯨꯒꯤ ꯃꯤꯌꯥꯝꯅ ꯂꯥꯛꯂꯤꯕ ꯂꯝꯕꯤ ꯑꯗꯨꯗ ꯂꯥꯛꯂꯤꯕꯅꯤ꯫ ꯀꯩꯊꯦꯜꯗꯒꯤ ꯖꯃꯤꯟꯗꯥꯔ ꯑꯗꯨꯒꯤ ꯃꯌꯨꯝ ꯇꯝꯅ ꯂꯥꯛꯄ ꯃꯇꯝꯗ ꯂꯝꯕꯤꯗ ꯊꯦꯡꯅꯔꯛꯂꯤꯕ ꯃꯈꯜ ꯃꯈꯥ ꯀꯌꯥꯒꯤ ꯍꯥꯎꯔ ꯍꯥꯎꯔꯕ ꯑꯆꯥ ꯑꯊꯛꯁꯤꯡ ꯑꯗꯨꯒꯤ ꯅꯨꯡꯁꯤꯕ ꯃꯅꯝ, ꯃꯈꯜ ꯃꯈꯥ ꯀꯌꯥꯒꯤ ꯃꯁꯥꯟꯅꯁꯤꯡ, ꯁꯔꯒꯒꯤ ꯖꯒꯣꯏ ꯁꯥꯕꯤ ꯂꯥꯏꯔꯦꯝꯕꯤꯒꯨꯝ ꯅꯤꯡꯊꯤꯖꯔꯕꯤ ꯖꯒꯣꯏ ꯁꯥꯕꯤ ꯀꯌꯥꯒꯤ ꯅꯤꯡꯊꯤꯖꯔꯕ ꯖꯒꯣꯏ ꯈꯨꯠꯊꯦꯛ, ꯐꯥꯎꯔꯕ ꯏꯁꯩ ꯁꯛꯄ ꯏꯁꯩ ꯁꯛꯄꯤ ꯀꯌꯥꯒꯤ ꯅꯨꯡꯁꯤꯔꯕ ꯈꯣꯟꯖꯦꯜꯅ ꯁꯛꯂꯤꯕ ꯏꯁꯩ, ꯖ꯭ꯋꯥꯔ ꯁꯇ꯭ꯔꯪ, ꯇꯥꯡꯂꯕ ꯃꯈꯜ ꯃꯈꯥ ꯀꯌꯥꯒꯤ ꯌꯨ, ꯅꯤꯡꯊꯤꯖꯔꯕꯤ ꯅꯨꯄꯤ ꯀꯌꯥꯅ ꯁꯦꯕꯥ ꯇꯧꯍꯧꯕ, ꯈꯨꯠꯍꯩꯔꯕ ꯃꯃꯤꯡ ꯆꯠꯂꯕ ꯂꯥꯌꯦꯛꯄ ꯀꯌꯥꯒꯤ ꯄꯨꯛꯅꯤꯡ ꯍꯨꯔꯕ ꯑꯌꯦꯛꯄ ꯂꯥꯏ, ꯄꯨꯝꯅꯃꯛ ꯑꯁꯤ ꯊꯦꯡꯅꯗꯨꯅ ꯃꯍꯥꯛ ꯂꯥꯛꯂꯤꯕꯅꯤ꯫ ꯑꯗꯨꯕꯨ ꯅꯨꯄꯥ ꯑꯁꯤꯒꯤ ꯋꯥꯈꯜꯗ ꯃꯇꯝ ꯄꯨꯝꯅꯃꯛ ꯃꯍꯥꯛꯅ ꯃꯐꯝ ꯑꯁꯤꯗ ꯂꯥꯛꯂꯤꯕ ꯑꯁꯤ ꯀꯔꯤꯒꯤꯅꯣ ꯍꯥꯏꯕ ꯋꯥꯐꯝ ꯑꯁꯤ ꯃꯇꯝ ꯆꯨꯞꯄꯗ ꯃꯥꯒꯤ ꯃꯀꯣꯛꯇꯒꯤ ꯋꯥꯈꯜꯗꯒꯤ ꯀꯥꯎꯕ ꯂꯩꯇ ꯃꯍꯥꯛꯀꯤ ꯃꯃꯤꯠꯇ ꯖꯃꯤꯟꯗꯥꯔ ꯑꯃꯗꯤ ꯖꯃꯤꯟꯗꯥꯔꯒꯤ ꯅꯥꯏꯇꯣꯝ ꯄꯣꯛꯆꯕꯤ ꯃꯆꯥꯅꯨꯄꯤ ꯑꯗꯨꯒ ꯎꯅꯕ ꯊꯦꯡꯅꯕ ꯍꯥꯏꯕ ꯋꯥꯈꯜ ꯑꯁꯤꯅ ꯆꯦꯠꯅ ꯈꯟꯈꯤꯕꯅ ꯄꯨꯝꯅꯃꯛ ꯑꯗꯨ ꯅꯥꯊꯩꯔꯝꯂꯒ ꯖꯃꯤꯟꯗꯥꯔ ꯑꯁꯤꯒꯤ ꯃꯌꯨꯝꯗ ꯌꯧꯔꯛꯂꯦ꯫ ꯃꯍꯥꯛ ꯑꯁꯤꯃꯛꯅꯤ ꯖꯃꯤꯟꯗꯥꯔ ꯑꯃꯗꯤ ꯑꯃꯥꯏꯕ ꯃꯥꯏꯆꯧ ꯃꯈꯣꯏ ꯑꯅꯤꯅ ꯉꯥꯏꯔꯝꯕꯁꯨ꯫ ꯑꯃꯨꯛꯇꯪ ꯄꯣꯛꯄ ꯇꯥꯏꯕꯪ ꯃꯤꯑꯣꯏꯕꯒꯤ ꯄꯨꯟꯁꯤꯅꯤ꯫ ꯑꯋꯥꯕ ꯅꯨꯡꯉꯥꯏꯕ, ꯀꯞꯄ ꯅꯣꯛꯄ ꯃꯈꯜ ꯈꯨꯗꯤꯡꯃꯛ ꯃꯥꯌꯣꯛꯅꯒꯅꯤ꯫ ꯃꯐꯝ ꯀꯌꯥꯁꯨ ꯆꯠꯂꯨꯅꯤ, ꯑꯍꯥꯎꯕ ꯃꯊꯦꯜ ꯀꯌꯥꯁꯨ ꯃꯍꯥꯎ ꯇꯪꯂꯨꯅꯤ, ꯅꯨꯡꯉꯥꯏꯕ ꯏꯁꯩ ꯅꯣꯡꯃꯥꯏ ꯀꯌꯥꯁꯨ ꯌꯦꯡꯂꯨꯅꯤ꯫ ꯑꯗꯨꯕꯨ ꯃꯇꯝ ꯄꯨꯝꯅꯃꯛꯇ ꯑꯩ ꯀꯗꯥꯏꯗꯒꯤ ꯂꯥꯛꯈꯤꯕꯅꯣ, ꯑꯩ ꯀꯗꯥꯏ ꯇꯥꯟꯅ ꯆꯠꯀꯗꯧꯔꯤꯕꯅꯣ, ꯑꯩꯒꯤ ꯄꯨꯟꯁꯤꯒꯤ ꯄꯥꯟꯗꯝꯅ ꯀꯔꯤꯅꯣ ꯍꯥꯏꯔꯤꯕꯁꯤꯡꯁꯤ ꯈꯛꯇꯅ ꯃꯤꯑꯣꯏꯕꯅ ꯃꯥꯏ ꯄꯥꯛꯅ ꯄꯨꯟꯁꯤꯒꯤ ꯄꯥꯟꯗꯝ ꯐꯪꯒꯗꯧꯔꯤꯕꯅꯤ꯫ ꯇꯞꯅ ꯇꯞꯅ ꯑꯁꯨꯝ ꯆꯪꯁꯤꯜꯂꯛꯄꯅ ꯊꯣꯉꯥꯛꯄ ꯅꯨꯄꯥꯁꯤꯡ ꯑꯗꯨꯅ ꯂꯥꯛꯂꯤꯕ ꯅꯨꯄꯥ ꯑꯗꯨꯕꯨ ꯃꯌꯦꯛ ꯁꯦꯡꯅ ꯎꯔꯦ꯫ ꯅꯨꯄꯥ ꯑꯗꯨ ꯎꯕꯗ ꯊꯣꯉꯥꯛꯄ ꯑꯃꯅ ꯑꯁꯨꯝꯅ ꯍꯥꯏꯔꯝꯃꯤ, "ꯅꯨꯄꯥ, ꯅꯍꯥꯛꯅ ꯃꯐꯝ ꯑꯁꯤꯗ ꯌꯧꯔꯛꯄꯁꯦ ꯈ꯭ꯋꯥꯏꯗꯒꯤ ꯊꯦꯡꯂꯦ꯫ ꯃꯔꯝ ꯑꯗꯨꯅ ꯅꯍꯥꯛ ꯖꯃꯤꯟꯗꯥꯔ ꯎꯅꯕ ꯆꯪꯕ ꯌꯥꯔꯔꯣꯏ"꯫ ꯃꯍꯥꯛꯄꯨ ꯖꯃꯤꯟꯗꯥꯔ ꯑꯗꯨꯒꯤ ꯃꯅꯥꯛꯇ ꯆꯪꯕ ꯊꯤꯡꯕꯗ ꯊꯣꯉꯥꯛꯄꯁꯤꯡ ꯑꯗꯨꯒꯤ ꯃꯥꯌꯣꯛꯇ ꯅꯨꯄꯥ ꯑꯗꯨꯅ ꯑꯁꯨꯝꯅ ꯍꯥꯏꯔꯝꯃꯤ, "ꯑꯩꯒꯤ ꯂꯝꯕꯤ ꯊꯥꯗꯣꯛꯎ, ꯑꯩꯒꯤ ꯑꯅꯤꯡꯕ ꯄꯥꯟꯗꯝ ꯀꯅꯥꯅꯁꯨ ꯊꯤꯡꯕ ꯉꯝꯂꯣꯏ"꯫ ꯊꯣꯉꯥꯛꯄ ꯑꯃꯅ ꯑꯃꯨꯛ ꯃꯈꯥ ꯇꯥꯔꯝꯃꯤ, "ꯍꯩ ꯅꯨꯄꯥ, ꯖꯃꯤꯟꯗꯥꯔꯗꯣ ꯍꯧꯖꯤꯛ ꯃꯥꯒꯤ ꯑꯇꯣꯞꯄ ꯂꯝꯁꯤꯡꯗꯒꯤ ꯂꯥꯛꯄ ꯃꯔꯨꯞꯁꯤꯡꯒ ꯆꯥꯛꯂꯦꯟ ꯑꯃ ꯆꯥꯃꯤꯟꯅꯅꯕ ꯁꯤꯜ ꯂꯥꯡꯂꯤꯅꯦ ꯍꯩ, ꯅꯪ ꯎꯅꯕ ꯌꯥꯔꯣꯏ"꯫ ꯅꯨꯄꯥ ꯑꯗꯨ ꯊꯣꯉꯥꯛꯄꯁꯤꯡ ꯑꯗꯨꯅ ꯉꯥꯡꯂꯤꯕ ꯋꯥꯗꯨ ꯇꯥꯗꯅ ꯋꯥꯡ ꯆꯥꯎꯔꯕ ꯁꯕꯥꯟ ꯑꯗꯨꯅ ꯊꯣꯉꯥꯛꯄꯁꯤꯡ ꯑꯗꯨꯕꯨ ꯏꯟꯊꯣꯛꯂꯝꯂꯒ ꯖꯃꯤꯟꯗꯥꯔ ꯑꯗꯨꯒꯤ ꯂꯩꯐꯝ ꯇꯝꯅ ꯂꯥꯛꯂꯝꯃꯤ꯫ ꯅꯨꯄꯥ ꯑꯗꯨ ꯀꯅꯥꯗꯁꯨ ꯍꯪꯂꯨꯕ ꯇꯧꯗꯅ ꯖꯃꯤꯟꯗꯥꯔ ꯑꯃꯗꯤ ꯑꯃꯥꯏꯕ ꯃꯥꯏꯆꯧ
ꯁꯦꯂꯨꯡ ꯃꯈꯣꯏ ꯑꯍꯨꯝꯅ ꯂꯩꯔꯤꯕ ꯀꯥ ꯑꯗꯨꯒꯤ ꯊꯣꯡꯗꯨ ꯈꯪꯍꯥꯡ ꯍꯥꯡꯗꯣꯔꯛꯂꯝꯃꯤ꯫ ꯀꯥ ꯃꯅꯨꯡ ꯑꯗꯨꯗ ꯂꯩꯔꯝꯂꯤꯕ ꯑꯍꯨꯝ ꯑꯗꯨꯁꯨ ꯆꯪꯂꯛꯂꯤꯕ ꯃꯤꯑꯣꯏ ꯑꯗꯨꯗ ꯃꯃꯤꯠ ꯀꯨꯞꯇꯕ ꯃꯈꯩ ꯌꯦꯡꯉꯤ꯫ ꯅꯨꯄꯥ ꯑꯗꯨꯒꯤ ꯁꯕꯥꯟ, ꯐꯤꯕꯝ, ꯃꯁꯛ ꯃꯇꯧ ꯑꯗꯨ ꯎꯕꯗ ꯖꯃꯤꯟꯗꯥꯔ ꯑꯗꯨꯗꯤ ꯃꯊꯃꯣꯏꯗ ꯃꯣꯃꯣꯟ ꯅꯣꯛꯆꯔꯝꯃꯤ꯫ ꯖꯃꯤꯟꯗꯥꯔ ꯑꯗꯨ ꯐꯝꯂꯝꯕꯗꯒꯤ ꯐꯨꯛ ꯍꯧꯒꯠꯂꯤ꯫ ꯊꯣꯡꯖꯥꯎ ꯑꯗꯨꯒꯤ ꯃꯅꯥꯛꯇ ꯂꯦꯞꯂꯤꯕ ꯅꯨꯄꯥ ꯑꯗꯨꯒꯤ ꯃꯅꯥꯛꯇ ꯆꯪꯁꯤꯟꯗꯨꯅ ꯍꯪꯂꯝꯃꯤ, "ꯅꯨꯄꯥ, ꯅꯍꯥꯛꯇꯤ ꯀꯩꯊꯦꯜꯗꯒꯤꯅ ꯑꯩꯒꯤ ꯌꯨꯝ ꯑꯁꯤ ꯌꯧꯕꯒꯤ ꯂꯝꯕꯤꯗ ꯂꯩꯍꯧꯔꯤꯕꯁꯤꯡ ꯑꯗꯨ ꯑꯃꯠꯇ ꯎꯔꯛꯇꯕ꯭ꯔꯥ? ꯉꯁꯥꯏ ꯑꯌꯨꯛ ꯑꯉꯟꯕꯗꯒꯤ ꯂꯩꯕꯥꯛ ꯑꯁꯤꯒꯤ ꯌꯥꯝꯂꯕ ꯃꯤꯌꯥꯝꯅ ꯂꯝꯕꯤ ꯁꯣꯔꯣꯛꯇ ꯃꯤꯅ ꯐꯤꯉꯧ ꯐꯧꯕ ꯃꯈꯩ ꯑꯩꯒꯤ ꯏꯅꯥꯛꯇ ꯂꯥꯛꯂꯕꯁꯨ ꯍꯧꯖꯤꯛ ꯐꯥꯎꯕ ꯑꯩꯒꯤ ꯃꯤꯠꯃꯥꯡꯗ ꯂꯦꯞꯂꯤꯕ ꯑꯁꯦ ꯅꯪ ꯈꯛꯇꯅꯤ꯫ ꯅꯪꯗꯤ ꯃꯈꯣꯏ ꯃꯌꯥꯝꯗꯨ ꯑꯃꯠꯇ ꯊꯦꯡꯅꯔꯛꯇꯕ꯭ꯔꯥ?" ꯅꯨꯄꯥꯗꯨ ꯊꯧꯒꯂꯣꯟ ꯑꯃꯒ ꯂꯣꯏꯅꯅ ꯃꯀꯣꯛ ꯍꯥꯏꯐꯦꯠ ꯅꯣꯜꯂꯒ ꯖꯃꯤꯟꯗꯥꯔ ꯑꯗꯨꯅ ꯍꯪꯂꯤꯕ ꯋꯥꯍꯪ ꯑꯗꯨꯒꯤ ꯄꯥꯎꯈꯨꯝ ꯄꯤꯔꯛꯂꯝꯃꯤ꯫ "ꯖꯃꯤꯟꯗꯥꯔ ꯁꯥꯍꯦꯕ, ꯅꯁꯥ ꯄꯨꯝꯅꯃꯛ ꯎꯖꯔꯛꯏ, ꯄꯨꯝꯅꯃꯛ ꯊꯦꯡꯅꯖꯔꯛꯏ꯫ ꯑꯗꯨꯕꯨ ꯑꯩꯅ ꯃꯐꯝ ꯑꯁꯤꯗ ꯑꯗꯨꯒꯨꯝꯂꯕ ꯃꯈꯜꯒꯤ ꯀꯨꯝꯍꯩ ꯐꯤꯌꯣꯡꯁꯤꯡ ꯑꯗꯨ ꯁꯔꯨꯛ ꯌꯥꯕ ꯌꯦꯡꯕ ꯂꯥꯛꯈꯤꯕ ꯅꯠꯇꯦ꯫ ꯑꯩꯒꯤ ꯋꯥꯈꯜ, ꯑꯩꯒꯤ ꯊꯃꯣꯏꯗ ꯑꯩꯅ ꯄꯥꯡꯊꯣꯛꯀꯗꯧꯔꯤꯕ ꯄꯥꯟꯗꯝ ꯑꯗꯣ ꯃꯗꯨ ꯅꯠꯇꯅ ꯑꯩꯒꯤ ꯏꯃꯤꯠꯇ ꯀꯔꯤꯁꯨ ꯎꯕ ꯉꯝꯈꯤꯗꯦ." ꯅꯨꯄꯥ ꯑꯗꯨꯒꯤ ꯄꯥꯎꯈꯨꯝ ꯑꯗꯨ ꯀꯥ ꯑꯗꯨꯗ ꯂꯩꯔꯤꯕ ꯃꯈꯣꯏ ꯑꯍꯨꯝꯃꯛꯅ ꯊꯃꯣꯏꯗ ꯑꯄꯦꯟꯕ ꯐꯥꯎꯅꯔꯝꯃꯤ꯫ ꯖꯃꯤꯟꯗꯥꯔꯅ ꯑꯃꯨꯛ ꯃꯈꯥ ꯇꯥꯔꯛꯈꯤ, "ꯃꯥꯅꯤ, ꯅꯍꯥꯛꯅꯤ꯫ ꯑꯩꯅ ꯁꯥꯡꯂꯕ ꯃꯇꯝ ꯑꯁꯤ ꯃꯐꯝ ꯈꯨꯗꯤꯡ ꯊꯤꯗꯨꯅ ꯂꯥꯛꯄ ꯃꯤꯑꯣꯏ ꯑꯗꯨ ꯅꯍꯥꯛꯅꯤ꯫ ꯍꯌꯦꯡꯃꯛ ꯑꯩꯒꯤ ꯅꯥꯏꯇꯣꯝ ꯄꯣꯛꯆꯕꯤ ꯏꯆꯥꯅꯨꯄꯤꯒ ꯂꯩꯕꯥꯛ ꯄꯨꯡꯖꯥꯎ ꯊꯤꯟꯗꯨꯅ ꯁꯣꯏꯗꯅ ꯂꯨꯍꯣꯡꯒꯅꯤ, ꯑꯃꯗꯤ ꯑꯩꯒꯤ ꯌꯥꯝꯂꯕ ꯂꯟ ꯊꯨꯝ ꯄꯨꯝꯅꯃꯛ ꯏꯆꯥꯅꯨꯄꯤꯒ ꯅꯈꯣꯏ ꯑꯅꯤꯒꯗ ꯁꯣꯏꯗꯅ ꯁꯤꯟꯅꯒꯅꯤ." ꯃꯇꯧ ꯑꯁꯨꯝꯅ ꯖꯃꯤꯟꯗꯥꯔ ꯑꯗꯨꯅ ꯊꯋꯥꯏ ꯇꯥꯖꯕ ꯃꯌꯥ ꯅꯨꯄꯥ ꯑꯃ ꯐꯪꯂꯕꯗ ꯂꯩꯕꯥꯛ ꯄꯨꯡꯖꯥꯎ ꯊꯤꯟꯗꯨꯅ ꯖꯃꯤꯟꯗꯥꯔ ꯑꯗꯨꯒꯤ ꯅꯥꯏꯇꯣꯝ ꯄꯣꯛꯆꯕꯤ ꯃꯆꯥꯅꯨꯄꯤ ꯑꯗꯨꯒ ꯂꯨꯍꯣꯡꯂꯝꯃꯤ꯫ ꯃꯁꯤꯒꯤ ꯃꯇꯨꯡꯗ ꯖꯃꯤꯟꯗꯥꯔ ꯑꯗꯨꯁꯨ ꯈꯨꯌꯥ ꯇꯨꯁꯤꯠꯅ ꯇꯥꯏꯕꯪꯄꯥꯟ ꯊꯥꯗꯣꯛꯈꯤ꯫ ꯃꯆꯥ ꯑꯃꯗꯤ ꯃꯌꯥ ꯑꯗꯨꯁꯨ ꯅꯨꯡꯉꯥꯏ ꯌꯥꯏꯐꯅ ꯄꯥꯟꯈꯤꯔꯝꯃꯤ꯫ ꯍꯧꯖꯤꯛ ꯑꯃꯨꯛ ꯇꯥꯃꯤꯟꯅꯔꯁꯤ ꯐꯨꯡꯒꯥ ꯋꯥꯔꯤ ꯍꯤꯡꯁꯥꯕꯤꯅ ꯑꯣꯟꯕ ꯃꯍꯥꯔꯥꯅꯤ꯫ ꯊꯥꯏꯅ ꯃꯃꯥꯡꯉꯩꯗ ꯌꯥꯝꯅ ꯏꯪꯅ ꯆꯤꯛꯅ ꯂꯩꯕ ꯅꯤꯡꯊꯧ ꯄꯥꯟꯕ ꯂꯩꯕꯥꯛ ꯑꯃ ꯂꯩꯔꯝꯃꯤ꯫ ꯍꯥꯏꯔꯤꯕ ꯂꯝ ꯑꯁꯤꯒꯤ ꯅꯤꯡꯊꯧ ꯑꯁꯤ ꯅꯤꯡꯊꯧ ꯑꯗꯥꯝꯅ ꯄꯥꯜꯂꯝꯃꯤ꯫ ꯅꯤꯡꯊꯧ ꯑꯗꯥꯝ ꯃꯕꯨꯛꯆꯦꯜ ꯌꯥꯝꯅ ꯆꯥꯎꯏ, ꯑꯋꯥ ꯑꯅꯥ ꯀꯌꯥ ꯃꯇꯦꯡ ꯄꯥꯡꯕꯗ ꯌꯥꯝꯅ ꯃꯃꯤꯡ ꯆꯠꯂꯝꯃꯤ꯫ ꯑꯃꯁꯨꯡ ꯃꯍꯥꯛꯀꯤ ꯃꯍꯥꯔꯥꯅꯤ ꯑꯦꯟꯖꯦꯂꯤꯅꯥ ꯌꯥꯝꯅ ꯏꯪ ꯇꯞꯄꯤ, ꯃꯤꯅꯨꯡꯁꯤ ꯆꯥꯎꯕꯤ ꯍꯥꯏꯕꯗꯨ ꯑꯣꯏꯔꯝꯃꯤ꯫ ꯑꯁꯨꯝꯅ ꯌꯥꯝꯅ ꯅꯨꯡꯉꯥꯏ ꯌꯥꯏꯐꯅ ꯂꯩꯕꯥꯛꯀꯤ ꯃꯤꯌꯥꯝꯅꯁꯨ ꯅꯤꯡꯊꯧ ꯃꯍꯥꯔꯥꯅꯤ ꯑꯅꯤꯕꯨ ꯅꯨꯡꯁꯤꯅ ꯈꯟꯖꯔꯝꯃꯤ꯫ ꯑꯁꯨꯝꯅ ꯑꯁꯨꯝ ꯂꯩꯔꯛꯄ ꯑꯁꯤꯗ ꯅꯣꯡꯃꯗꯤ ꯅꯤꯡꯊꯧ ꯑꯃꯗꯤ ꯃꯍꯥꯔꯥꯅꯤꯗꯨ ꯃꯈꯣꯏꯒꯤ ꯂꯩꯕꯥꯛꯀꯤ ꯃꯇꯥꯏ ꯊꯪꯕ ꯖꯪꯒꯜ ꯂꯣꯝꯗ ꯀꯣꯏꯕ ꯂꯥꯛꯂꯝꯃꯤ꯫ ꯃꯈꯣꯏꯅ ꯑꯁꯨꯝ ꯂꯥꯛꯄꯗ ꯅꯨꯃꯤꯠ ꯇꯥꯔꯝꯗꯥꯏ ꯑꯣꯏꯁꯤꯜꯂꯛꯂꯦ꯫ ꯃꯇꯥꯡ ꯑꯁꯤꯗ ꯃꯍꯥꯔꯥꯅꯤ ꯑꯦꯟꯖꯦꯂꯤꯅꯥꯅ ꯏꯁꯤꯡ ꯈꯧꯔꯥꯡꯂꯛꯇꯨꯅ ꯃꯅꯥꯛ ꯅꯛꯄꯗ ꯂꯩꯕ ꯒꯨꯍꯥ ꯑꯆꯧꯕ ꯑꯃꯗꯒꯤ ꯏꯁꯤꯡ ꯊꯛꯀꯦ ꯍꯥꯏꯗꯨꯅ ꯃꯉꯣꯟꯗ ꯌꯥꯎꯔꯤꯕ ꯏꯁꯤꯡ ꯀꯣꯟ ꯑꯗꯨ パꯏꯗꯨꯅ ꯆꯠꯂꯝꯃꯤ꯫ ꯏꯈꯪ ꯈꯪꯍꯧꯗꯅ ꯍꯥꯏꯔꯤꯕ ꯒꯨꯍꯥ ꯑꯗꯨꯗꯒꯤ ꯍꯤꯡꯁꯥꯕꯤ ꯑꯃ ꯊꯣꯔꯛꯇꯨꯅ ꯃꯍꯥꯔꯥꯅꯤ ꯑꯦꯟꯖꯦꯂꯤꯅꯥꯕꯨ ꯈꯨꯗꯛꯇ ꯃꯟꯇ꯭ꯔ ꯁꯣꯟꯗꯨꯅ ꯍꯪꯉꯣꯏ ꯑꯃ ꯑꯣꯜꯍꯟꯈ꯭ꯔꯦ꯫ ꯑꯗꯨꯒ ꯍꯤꯡꯁꯥꯕꯤ ꯑꯗꯨꯕꯨꯅ ꯃꯍꯥꯔꯥꯅꯤꯒꯤ ꯁꯛꯇꯝ ꯂꯧꯗꯨꯅ ꯏꯁꯤꯡ ꯀꯣꯟ ꯑꯗꯨ ꯄꯥꯏꯗꯨꯅ ꯊꯣꯔꯛꯂꯝꯃꯤ꯫ ꯃꯇꯝ ꯑꯗꯨꯗ ꯅꯤꯡꯊꯧ ꯑꯗꯨꯅ ꯍꯥꯏꯔꯛꯈꯤ, "ꯅꯍꯥꯛ ꯏꯁꯤꯡ ꯊꯛꯄ ꯂꯣꯏꯔꯕꯗꯤ ꯅꯨꯃꯤꯠ ꯇꯥꯗ꯭ꯔꯤꯉꯩ ꯀꯣꯅꯨꯡ ꯌꯧꯅꯕ ꯇꯧꯁꯤ." ꯍꯤꯡꯁꯥꯕꯤ ꯑꯗꯨ ꯅꯣꯛꯐꯦꯠ ꯇꯧꯅ ꯍꯥꯏꯔꯝꯃꯤ, "ꯍꯣꯏ, ꯑꯔꯥꯝ ꯈꯧꯔꯥꯡꯕ ꯄꯨꯝꯅꯃꯛ ꯀꯣꯛꯆꯔꯦ, ꯆꯠꯅꯕ ꯇꯧꯁꯤ." ꯅꯤꯡꯊꯧ ꯑꯃꯗꯤ ꯃꯅꯥꯏꯁꯤꯡ ꯑꯗꯨ ꯀꯔꯤꯁꯨ ꯈꯜꯂꯨꯕ ꯇꯧꯗꯅ ꯈꯔ ꯊꯦꯡꯖꯤꯜꯂꯛꯄ ꯑꯗꯨꯗ ꯃꯈꯣꯏꯒꯤ ꯁꯒꯣꯜꯁꯤꯡ ꯑꯗꯨ ꯇꯣꯡꯗꯨꯅ ꯀꯣꯅꯨꯡꯗ ꯂꯥꯛꯂꯝꯃꯤ꯫ ꯑꯁꯨꯝꯅ ꯃꯇꯝ ꯈꯔ ꯍꯧꯈ꯭ꯔꯦ꯫ ꯍꯥꯟꯅ ꯃꯤꯅꯨꯡꯁꯤ ꯌꯥꯝꯅ ꯆꯥꯎꯔꯝꯕ ꯃꯍꯥꯔꯥꯅꯤ ꯑꯗꯨ ꯍꯧꯖꯤꯛꯇꯤ ꯇꯞꯅ ꯇꯞꯅ ꯍꯣꯡꯂꯛꯂꯝꯃꯤ꯫ ꯑꯃꯁꯨꯡ ꯃꯈꯣꯏꯒꯤ ꯂꯩꯕꯥꯛ ꯑꯗꯨꯗ ꯃꯔꯛ ꯃꯔꯛꯇ ꯍꯦꯛ ꯍꯦꯛ ꯃꯤ ꯃꯥꯡꯈꯤꯕꯒꯤ ꯋꯥꯔꯤꯁꯨ ꯁꯟꯗꯣꯔꯛꯂꯝꯃꯤ꯫ ꯅꯤꯡꯊꯧ ꯑꯗꯥꯝꯁꯨ ꯌꯥꯝꯅ ꯀꯟꯅ ꯃꯥꯡꯈ꯭ꯔꯤꯕ ꯃꯤꯁꯤꯡ ꯑꯗꯨꯕు ꯃꯅꯥꯏ ꯃꯁꯜ ꯀꯌꯥ ꯊꯥꯗꯨꯅ ꯊꯤꯍꯜꯂꯝꯃꯤ꯫ ꯑꯗꯨꯕꯨ ꯐꯪꯕ ꯀꯧꯕꯗꯤ ꯂꯩꯔꯝꯗꯦ꯫ ꯑꯁꯣꯝꯗꯅ ꯑꯁꯦꯡꯕ ꯃꯍꯥꯔꯥꯅꯤ ꯑꯗꯨ ꯍꯪꯉꯣꯏ ꯑꯣꯟꯗꯨꯅ ꯒꯨꯍꯥ ꯃꯆꯥ ꯑꯗꯨꯗ ꯌꯥꯝꯅ ꯊꯃꯣꯏ ꯁꯣꯛꯅ
ꯅꯤꯡꯊꯧ ꯑꯗꯥꯝꯕꯨ ꯁꯩꯊꯥꯖꯗꯨꯅ ꯀꯞꯇꯨꯅ ꯂꯩꯔꯝꯃꯤ꯫ ꯑꯁꯨꯝ ꯊꯣꯛꯎ ꯇꯝꯈꯤꯕꯅ ꯅꯣꯡꯃ ꯂꯥꯏ ꯅꯤꯡꯕ ꯃꯨꯅꯤ ꯑꯃ ꯑꯁꯨꯝ ꯂꯩꯕꯥꯛ ꯀꯌꯥ ꯐꯥꯎꯔꯒ ꯂꯥꯛꯄ ꯃꯇꯝꯗ ꯋꯥꯔꯗꯨꯅ ꯒꯨꯍꯥ ꯑꯗꯨꯗ ꯏꯁꯤꯡ ꯊꯛꯄ ꯆꯪꯂꯛꯂꯝꯃꯤ꯫ ꯃꯇꯥꯡ ꯑꯁꯤꯗ ꯍꯉꯣꯏ ꯑꯣꯟꯈ꯭ꯔꯕꯤ ꯃꯍꯥꯔꯥꯅꯤ ꯑꯦꯟꯖꯦꯂꯤꯅꯥꯅ ꯁꯩꯊꯥꯖꯗꯨꯅ ꯀꯞꯄꯗꯨ ꯃꯍꯥꯛꯅ ꯇꯥꯔꯨꯔꯦ꯫ ꯃꯨꯅꯤ ꯑꯗꯨꯅ ꯍꯥꯏꯔꯝꯃꯤ, "ꯍꯦ ꯍꯉꯣꯏ, ꯀꯔꯤꯒꯤ ꯑꯗꯨꯝꯅ ꯀꯞꯂꯤꯕꯅꯣ? ꯍꯥꯏꯌꯨ, ꯑꯩꯅ ꯃꯇꯦꯡ ꯄꯥꯡꯕ ꯉꯝꯕ ꯑꯣꯏꯔꯕꯗꯤ ꯄꯥꯡꯂꯝꯒꯦ." ꯃꯍꯥꯔꯥꯅꯤ ꯑꯦꯟꯖꯦꯂꯤꯅꯥ ꯃꯇꯝ ꯀꯨꯏꯔꯕꯒꯤ ꯃꯇꯨꯡꯗ ꯃꯍꯥꯛꯀꯤ ꯑꯋꯥꯕ ꯑꯗꯨ ꯇꯥꯏꯕꯪ ꯃꯤ ꯑꯃꯅ ꯇꯥꯕꯤꯔꯦ ꯈꯟꯕꯗ ꯌꯥꯝꯅ ꯍꯔꯥꯎꯖꯔꯝꯃꯤ꯫ ꯂꯣꯏꯅꯅ ꯒꯨꯍꯥ ꯑꯗꯨꯒꯤ ꯃꯄꯥꯜꯗ ꯊꯣꯔꯛꯇꯨꯅ ꯋꯥꯔꯤ ꯄꯨꯝꯅꯃꯛ ꯀꯞꯇꯨꯅ ꯂꯤꯖꯔꯝꯃꯤ꯫ ꯃꯇꯝ ꯑꯁꯤꯗ ꯃꯨꯅꯤꯅ ꯍꯥꯏꯔꯝꯃꯤ, "ꯑꯣ, ꯌꯥꯝꯅ ꯅꯨꯡꯉꯥꯏꯇꯦꯗ ꯃꯍꯥꯔꯥꯅꯤ, ꯑꯩꯅꯁꯨ ꯀꯣꯏꯅ ꯆꯠꯄꯅꯤꯅ ꯈꯪꯉꯤ꯫ ꯅꯍꯥꯛꯀꯤ ꯂꯩꯕꯥꯛꯇ ꯊꯣꯛꯂꯤꯕ ꯊꯧꯗꯣꯛ ꯑꯗꯨꯗꯤ ꯐꯠꯇ꯭ꯔꯕ ꯍꯤꯡꯁꯥꯕꯤ ꯑꯗꯨꯅ ꯊꯣꯛꯍꯟꯕ ꯉꯥꯛꯇꯅꯤ꯫ ꯇꯥꯎ, ꯅꯍꯥꯛꯀꯤ ꯃꯄꯨꯔꯣꯏꯕ ꯅꯤꯡꯊꯧ ꯅꯣꯡꯃ ꯁꯣꯏꯗꯅ ꯒꯨꯍꯥ ꯑꯁꯤꯗ ꯂꯥꯛꯈꯤꯒꯅꯤ꯫ ꯃꯇꯝ ꯑꯗꯨ ꯐꯥꯎꯕꯗꯤ ꯋꯥꯔꯕꯁꯨ ꯋꯥꯅ ꯉꯥꯏꯕ ꯇꯥꯔꯦꯗꯣ꯫ ꯅꯍꯥꯛꯀꯤ ꯃꯄꯨꯔꯣꯏꯕ ꯅꯤꯡꯊꯧ ꯑꯗꯨ ꯍꯦꯛ ꯎꯕ ꯃꯤꯠꯀꯨꯞꯇ ꯅꯍꯥꯛ ꯍꯥꯟꯅꯒꯤ ꯁꯛꯇꯝꯗ ꯑꯃꯨꯛ ꯍꯟꯖꯤꯜꯂꯛꯄ ꯑꯣꯏꯌꯨ." ꯑꯁꯨꯝꯅ ꯍꯥꯏꯔꯝꯂꯒ ꯃꯨꯅꯤ ꯑꯗꯨ ꯆꯠꯈ꯭ꯔꯦ꯫ ꯑꯁꯣꯝꯗꯅ ꯀꯝꯗꯧꯔꯤ? ꯍꯥꯟꯅ ꯌꯥꯝꯅ ꯏꯪꯅ ꯆꯤꯛꯅ ꯄꯥꯟꯖꯔꯝꯕ ꯂꯩꯕꯥꯛ ꯑꯗꯨ ꯅꯨꯃꯤꯗꯥꯡꯒꯤ ꯃꯇꯝ ꯍꯦꯛ ꯌꯧꯕꯒꯗꯤ ꯃꯤ ꯑꯃꯠꯇ ꯌꯨꯝꯗꯒꯤ ꯃꯄꯥꯟ ꯊꯣꯛꯅꯔꯝꯗꯦ꯫ ꯅꯤꯡꯊꯧ ꯑꯗꯥꯝꯅ ꯂꯩꯕꯥꯛ ꯄꯨꯡꯖꯥꯎ ꯊꯤꯟꯗꯨꯅ ꯃꯤ ꯍꯦꯛ ꯍꯦꯛ ꯃꯥꯡꯂꯤꯕꯗꯨ ꯄꯨꯊꯣꯔꯛꯄ ꯉꯝꯕ ꯃꯤꯑꯣꯏꯗ ꯃꯅꯥ ꯆꯥꯎꯅ ꯄꯤꯒꯅꯤ ꯍꯥꯏꯗꯨꯅ ꯅꯨꯡꯇꯤ ꯅꯨꯃꯤꯠ ꯈꯨꯗꯤꯡꯒꯤ ꯂꯥꯎꯔꯝꯃꯤ꯫ ꯑꯁꯨꯝꯅ ꯂꯩꯕꯥꯛꯀꯤ ꯂꯩꯔꯤꯕ ꯏꯔꯥꯡ ꯑꯗꯨꯗ ꯅꯤꯡꯊꯧ ꯑꯗꯨ ꯇꯨꯝꯒꯅꯤ ꯆꯥꯒꯅꯤ ꯍꯥꯏꯕ ꯐꯥꯎꯕ ꯀꯥꯎꯔꯝꯃꯤ꯫ ꯃꯔꯝ ꯑꯁꯤꯅ ꯅꯣꯡꯃ ꯃꯅꯥꯏ ꯈꯔꯒ ꯂꯣꯏꯅꯅ ꯁꯒꯣꯜ ꯇꯣꯡꯗꯨꯅ ꯑꯋꯥꯕ ꯉꯥꯏꯍꯥꯛ ꯄꯣꯊꯥꯕ ꯑꯣꯏꯅ ꯍꯥꯏꯔꯤꯕ ꯖꯪꯒꯜ ꯑꯗꯣꯝꯗ ꯁꯥ ꯇꯥꯟꯕ ꯑꯁꯨꯝ ꯂꯥꯛꯂꯝꯃꯤ꯫ ꯏꯁꯣꯔꯅ ꯇꯝꯂꯝꯕꯅ ꯅꯤꯡꯊꯧ ꯑꯗꯨ ꯈꯪꯍꯧꯗꯅ ꯏꯁꯤꯡ ꯌꯥꯝꯅ ꯈꯧꯔꯥꯡꯂꯛꯂꯝꯃꯤ꯫ ꯃꯔꯝ ꯑꯁꯤꯅ ꯃꯅꯥꯛ ꯅꯛꯄ ꯒꯨꯍꯥ ꯑꯃ ꯊꯤꯔꯛꯂꯝꯃꯤ꯫ ꯍꯥꯏꯔꯤꯕ ꯃꯍꯥꯔꯥꯅꯤ ꯑꯗꯨꯅ ꯍꯉꯣꯏ ꯑꯣꯜꯂꯒ ꯂꯩꯔꯤꯕ ꯒꯨꯍꯥ ꯑꯗꯨꯗ ꯍꯦꯛ ꯆꯪꯂꯨꯔꯦ꯫ ꯃꯇꯝ ꯑꯗꯨꯗꯗꯤ ꯑꯉꯛꯄꯒꯤ ꯃꯇꯧꯅꯤ꯫ ꯀꯞꯇꯨꯅ ꯂꯩꯔꯝꯕ ꯍꯉꯣꯏ ꯑꯗꯨ ꯅꯤꯡꯊꯧ ꯑꯗꯨꯅ ꯍꯦꯛ ꯎꯔꯨꯔꯦ꯫ ꯃꯁꯤꯗꯒꯤ ꯍꯉꯣꯏ ꯑꯣꯜꯂꯒ ꯂꯩꯔꯝꯕ ꯃꯍꯥꯔꯥꯅꯤ ꯑꯗꯨ ꯈꯨꯗꯛꯇ ꯃꯍꯥꯔꯥꯅꯤ ꯑꯦꯟꯖꯦꯂꯤꯅꯥ ꯑꯣꯜꯂꯛꯂꯝꯃꯤ꯫ ꯅꯤꯡꯊꯧ ꯑꯗꯨ ꯏꯁꯤꯡ ꯊꯛꯂꯝꯕꯗꯒꯤ ꯉꯛꯇꯨꯅ ꯆꯞ ꯂꯦꯞꯄꯤ ꯌꯦꯡꯗꯨꯅ ꯂꯩ꯫ ꯃꯇꯥꯡ ꯑꯁꯤꯗ ꯃꯍꯥꯔꯥꯅꯤ ꯑꯦꯟꯖꯦꯂꯤꯅꯥꯅ ꯀꯞꯇꯨꯅ ꯊꯣꯛꯈꯤꯕ ꯊꯧꯗꯣꯛ ꯄꯨꯝꯅꯃꯛ ꯃꯊꯪ ꯑꯣꯏꯅ ꯂꯤꯔꯛꯂꯝꯃꯤ꯫ ꯅꯤꯡꯊꯧ ꯑꯗꯨꯅ ꯃꯍꯥꯛꯀꯤ ꯃꯍꯥꯔꯥꯅꯤꯕꯨ ꯌꯥꯝꯅ ꯆꯦꯠꯅ ꯀꯣꯟꯁꯤꯟꯖꯗꯨꯅ ꯍꯥꯏꯔꯝꯃꯤ, "ꯑꯩꯒꯤ ꯅꯨꯡꯁꯤꯔꯕꯤ, ꯅꯍꯥꯛꯇꯤ ꯑꯁꯨꯛ ꯋꯥꯅ ꯁꯥꯡꯂꯕ ꯃꯇꯝ ꯑꯁꯤ ꯒꯨꯍꯥ ꯑꯁꯤꯗ ꯂꯩꯔꯝꯂꯤꯕ ꯑꯣꯏꯔꯦꯀꯣ? ꯑꯣꯍ, ꯑꯩꯅ ꯎꯅ ꯃꯤꯠ ꯇꯥꯡꯕ ꯍꯥꯏꯕꯗꯣ ꯑꯣꯏꯔꯨꯕꯗꯒꯤ ꯃꯁꯤ ꯄꯨꯝꯅꯃꯛꯁꯦ ꯊꯣꯛꯂꯤꯕꯅꯤ." ꯃꯍꯥꯔꯥꯅꯤꯅ ꯍꯥꯏꯔꯝꯃꯤ, "ꯅꯠꯇꯦ ꯏꯅꯤꯡꯊꯧ, ꯑꯗꯨꯝꯅ ꯍꯥꯏꯕꯤꯒꯅꯨ꯫ ꯅꯣꯡꯗꯝꯕꯅ ꯑꯁꯨꯝ ꯊꯣꯛꯎ ꯍꯥꯏꯅ ꯇꯝꯈꯤꯕꯅ ꯊꯣꯛꯂꯤꯕꯅꯤ." ꯅꯤꯡꯊꯧꯅ ꯍꯥꯏꯔꯛꯈꯤ, "ꯐꯔꯦ, ꯄꯨꯝꯅꯃꯛ ꯑꯣꯏꯈ꯭ꯔꯒꯁꯨ ꯍꯧꯖꯤꯛꯇꯤ ꯆꯠꯂꯁꯤ, ꯀꯣꯅꯨꯡꯗ ꯍꯜꯂꯁꯤ." ꯃꯇꯧ ꯑꯁꯨꯝꯅ ꯅꯤꯡꯊꯧꯅ ꯃꯍꯥꯛꯀꯤ ꯃꯍꯥꯔꯥꯅꯤ ꯑꯗꯨꯅ ꯍꯥꯏꯔꯤꯕ ꯃꯌꯥꯝ ꯑꯗꯨ ꯊꯥꯖꯔꯝꯃꯤ꯫ ꯑꯗꯨꯕꯨ ꯆꯥꯡꯌꯦꯡ ꯑꯃꯗꯤ ꯇꯧꯕ ꯄꯥꯝꯂꯝꯃꯤ꯫ ꯃꯔꯝ ꯑꯁꯤꯅ ꯃꯈꯣꯏꯅ ꯀꯣꯅꯨꯡ ꯌꯧꯔꯕ ꯃꯇꯝꯗ ꯑꯁꯦꯡꯕ ꯃꯍꯥꯔꯥꯅꯤ ꯑꯗꯨ ꯃꯤ ꯀꯅꯥ ꯑꯃꯠꯇ ꯈꯪꯗꯕ ꯀꯥ ꯑꯃꯗ ꯂꯣꯟꯅ ꯊꯝꯂꯝꯃꯤ꯫ ꯑꯗꯨꯒ ꯍꯤꯡꯁꯥꯕꯤ ꯃꯍꯥꯔꯥꯅꯤꯗꯗꯤ ꯃꯁꯤꯒꯤ ꯄꯥꯎ ꯑꯁꯤ ꯈꯪꯍꯜꯂꯝꯗꯦ꯫ ꯑꯁꯨꯝꯅ ꯃꯊꯪꯒꯤ ꯅꯨꯃꯤꯠꯇ ꯅꯤꯡꯊꯧ ꯑꯗꯨꯅ ꯏꯈꯪ ꯈꯪꯍꯧꯗꯅ ꯍꯤꯡꯁꯥꯕꯤ ꯃꯍꯥꯔꯥꯅꯤ ꯑꯗꯨꯗ ꯍꯥꯏꯔꯛꯂꯝꯃꯤ, "ꯇꯥꯎ, ꯉꯁꯤꯗꯤ ꯆꯥꯡꯌꯦꯡ ꯑꯃ ꯇꯧꯕ ꯄꯥꯝꯃꯤ꯫ ꯍꯥꯏꯔꯤꯕ ꯆꯥꯡꯌꯦꯡ ꯑꯁꯤ ꯃꯥꯏ ꯄꯥꯛꯂꯕꯗꯤ ꯅꯍꯥꯛ ꯑꯁꯦ ꯑꯩꯒꯤ ꯑꯁꯦꯡꯕ ꯔꯥꯅꯤꯅꯤ ꯍꯥꯏꯕ ꯈꯪꯒꯗꯧꯔꯤꯕꯅꯤ." ꯃꯇꯥꯡ ꯑꯁꯤꯗ ꯍꯤꯡꯁꯥꯕꯤ ꯑꯗꯨꯗꯤ ꯆꯥꯡꯌꯦꯡ ꯄꯨꯝꯅꯃꯛ ꯉꯝꯒꯅꯤ ꯍꯥꯏꯅ ꯈꯟꯗꯨꯅ ꯍꯔꯥꯎꯅ ꯅꯣꯛꯐꯦꯠ ꯇꯧꯗꯨꯅ ꯍꯥꯏꯔꯝꯃꯤ, "ꯀꯔꯤ ꯆꯥꯡꯌꯦꯡꯅꯣ? ꯅꯅꯥꯏꯅ ꯆꯥꯡꯌꯦꯡ ꯄꯨꯝꯅꯃꯛ ꯃꯥꯏ ꯄꯥꯛꯄ ꯉꯝꯒꯅꯤ." ꯅꯤꯡꯊꯧ ꯑꯗꯥꯝꯁꯨ ꯑꯁꯨꯝꯅ ꯆꯤꯡꯅꯗꯨꯅ ꯂꯩꯕ ꯑꯁꯤ ꯀꯨꯏꯔꯛꯂꯕꯅꯤ꯫ ꯃꯍꯥꯛ ꯃꯍꯥꯔꯥꯅꯤ ꯑꯦꯟꯖꯦꯂꯤꯅꯥꯒꯤ ꯃꯅꯥꯛꯇ ꯑꯃꯨꯛ ꯂꯥꯛꯂꯝꯃꯤ꯫ ꯑꯗꯨꯒ ꯍꯥꯏꯔꯝꯃꯤ, "ꯇꯥꯎ ꯅꯨꯡꯁꯤꯕꯤ, ꯍꯌꯦꯡ ꯅꯣꯡ ꯉꯥꯜꯂꯛꯄꯒ ꯆꯥꯡꯌꯦꯡ ꯑꯃ ꯇꯧꯒꯗꯧꯔꯤ꯫ ꯍꯥꯏꯔꯤꯕ ꯆꯥꯡꯌꯦꯡ ꯑꯁꯤꯗ ꯅꯍꯥꯛꯅ ꯃꯥꯏ ꯄꯥꯛꯂꯕꯗꯤ ꯅꯍꯥꯛꯁꯤ ꯑꯩꯒꯤ ꯑꯁꯦꯡꯕ ꯃꯍꯥꯔꯥꯅꯤꯅꯤ ꯍꯥꯏꯕ ꯈꯪꯒꯗꯧꯔꯤꯕꯅꯤ." ꯑꯁꯨꯝꯅ ꯍꯥꯏꯔꯝꯂꯒ ꯅꯤꯡꯊꯧ ꯑꯗꯨ ꯆꯠꯈꯤꯔꯝꯃꯤ꯫ ꯃꯍꯥꯔꯥꯅꯤ ꯑꯗꯨꯗꯤ ꯌꯥꯝꯅ ꯋꯥꯖꯔꯝꯃꯤ꯫
kari changengbu origaba haina khanduna ahing adu tumdana lelammi mathangi numitni hariba sangeng adugi wafam asi leibak miyam pumnamak paw siankhiduna yaukhiramme paw si tabada hanu hana angang ahal amata khaidana yengnaba laknakhi asomdana hingsabi maharani adudi makhau pongna karimata nasungdana mahakna mai paklagani haibagi wakhalda adum lairamme aduga asengba maharani Angelina di kari bothok laga ba khanduna awaba amaga loinana phumbangnana lairamme matamasida ningthau adugi mahaki asanba yamna losing sauraba manai amakhak lairamme makhoi ani tanaduna sangeng asi karam tausige haina khanaramme munna khanaba yaba khanaraba matungda manai aduna yamna sauraba kom ama tawduna thamnanaba hairamme madumak pangthoklamme sangyengi matam yaurakle praja miyam pumnamak yengba laknaramme matang asida ningthongna hairakhe taw rani animak nakhoi anigi marakta mangda leiriba kom asi lana songba ngamba mi adu aigi rani asengbani matang asida hingsabi adudi noktuna yamna laina kom adu songkhiramme aduga rani asengba adudi ngamdraduna kapsaba natana upai leramde matamasida ningthau adamna amuk hairaklammi pare ahanba sangengti kom asoba chongba ngamba rani nangna mai pakle ani suba sangeng ama watli hariba sangeng asina konunggi leiriba pukri asoba si yamna thuna iroiduna lanba ngamba rani adu aigi asengba rani oigadawribani hariba wafamdu tavada hingsabi adudi mitna kupada saukraba pukri adubu yamna laina lanthokhiramme matang asida ningthongna mahakki manai masal mayamda hingsabi adu phajinanaba yathang tawtharakhe aduga hairamme mayam pumnamak tabiyu aigi rani di isingda iroiba phawba haitabani aduga asuk sauraba kom asi miyoiba kanana songba ngamgadage asumna lauраklamme hingsabi adu mahaki asengba saktamda khudakta olaktuna mi mayam lairiba adomda sensinkhigedabagi tawraklamme matang asida ningthongna mahaki thangsang satuna khudakta hingsabi adubu hatoklamme aduga mahaki asengba ranibu yamna setna konsinjaramme asumna hariba numit adudagidi leibak aduda misi mina awa ana lairamba pumnamak kokhiduna hanagumna amuk yamna nungai yaifana laikhiramme